ꯉꯔꯥꯡꯁꯦ ꯑꯩꯈꯣꯏ ꯏꯁꯤꯡꯁꯦ ꯆꯪꯉꯛꯀꯗ꯭ꯔꯅꯗꯤ ꯈꯟꯕꯅꯦ ꯑꯗꯣ ꯏꯁꯤꯡꯁꯦ ꯑꯩꯈꯣꯏꯒꯤ ꯑꯁꯤꯒꯤ ꯀꯩꯀꯨ ꯄꯥꯠꯇ ꯅꯤꯡꯒꯥꯏꯈꯤꯕ ꯑꯗꯨ ꯑꯩꯈꯣꯏ ꯊꯤꯡꯕ ꯉꯝꯈ꯭ꯔꯦꯅ ꯇꯥꯏ ꯑꯗꯨꯗꯒꯤ ꯏꯁꯤꯡꯁꯦ ꯆꯪꯉꯛꯇ꯭ꯔꯦ ꯏꯝꯐꯥꯜ ꯏꯁ ꯔꯣꯝꯗ ꯑꯌꯥꯝꯕꯅ ꯆꯥꯎꯈ꯭ꯔꯕ ꯃꯥꯜꯂꯦ ꯍꯧꯖꯤꯛ ꯀꯩꯊꯦꯜ ꯃꯅꯨꯡꯒꯤ ꯏꯃꯥ ꯏꯕꯦꯟ ꯃꯌꯥꯝ ꯄꯣꯠ ꯌꯣꯟꯕ ꯂꯥꯛꯑꯦ ꯄꯣꯠꯐꯝ ꯑꯗꯨꯝ ꯐꯝꯅꯔꯦ ꯇꯦꯝꯄꯔꯔꯤ ꯃꯥꯔꯀꯦꯠꯇꯁꯨ ꯑꯗꯨꯝ ꯐꯝꯅꯍꯧꯔꯦ ꯍꯧꯖꯤꯛ ꯕꯖꯥꯔ ꯃꯅꯨꯡꯒꯤ ꯑꯣꯏꯅꯗꯤ ꯏꯁꯤꯡꯁꯦ ꯀꯩꯊꯦꯜ ꯃꯅꯨꯡꯒꯤ ꯑꯣꯏꯅꯗꯤ ꯆꯥꯎꯕꯁꯤ ꯎꯗ꯭ꯔꯦ ꯁꯃꯨ ꯃꯈꯣꯡ ꯍꯥꯏꯕꯗ ꯃꯤ ꯂꯣꯏ ꯄꯤꯛ ꯊꯟꯗꯣꯏ ꯄꯣꯠ ꯆꯩ ꯌꯣꯟꯕ ꯃꯤ ꯑꯗꯨꯝ ꯄꯤꯛ ꯊꯟꯅ ꯂꯥꯛꯑꯦ ꯀꯧꯇꯥꯗ ꯀꯌꯥ ꯄꯤꯔꯤꯕ ꯃꯥꯒꯤ ꯏꯁꯤꯡ ꯀꯥꯏꯈꯨꯝ ꯃꯄꯥꯗꯨꯅꯤ ꯍꯧꯖꯤꯛꯇꯤ ꯄ꯭ꯔꯣꯁꯦꯁ ꯀꯩꯁꯨꯝ ꯇꯧꯗ꯭ꯔꯤ ꯊꯤꯡꯕꯁꯦ ꯉꯝꯗꯧ ꯃꯥꯟꯗꯕ ꯏꯔꯩꯁꯦ ꯌꯥꯝ ꯀꯜꯂꯤꯗꯣ ꯑꯗꯣ ꯑꯩꯈꯣꯏ ꯂꯩꯀꯥꯏ ꯑꯅꯤ ꯑꯍꯨꯝ ꯃꯥꯟꯅꯔꯒ ꯊꯤꯡꯗ꯭ꯔꯤꯕꯁꯨ ꯀꯟꯅ ꯇꯧꯔꯤ ꯁꯨꯡꯆꯥꯎ ꯊꯤꯡꯉꯤ ꯁꯝꯅ ꯍꯥꯏꯔꯕꯗ ꯄꯣꯠ ꯆꯦꯡꯈ꯭ꯔꯒ ꯆꯦꯡꯈꯤ ꯍꯧꯖꯤꯛ ꯂꯩꯖꯔꯤꯕ ꯃꯐꯝ ꯑꯁꯤ ꯏꯝꯐꯥꯜ ꯎꯈ꯭ꯔꯨꯜ ꯂꯝꯕꯤꯒꯤ ꯑꯩꯈꯣꯏꯒꯤ ꯅꯨꯡꯒꯣꯏ ꯂꯧꯀꯨꯠ ꯍꯥꯏꯕ ꯇꯥꯔꯦ ꯑꯗꯒꯤ ꯌꯥꯔꯕꯨꯡꯗꯒꯤ ꯑꯗꯨꯋꯥꯏꯗꯒꯤ ꯑꯩꯈꯣꯏ ꯁꯣꯝꯕꯨꯡ ꯐꯥꯎꯒꯤ ꯂꯝꯕꯤ ꯑꯁꯤ ꯏꯁꯤꯡꯅ ꯄꯨꯔꯥ ꯈ꯭ꯋꯥꯡ ꯌꯧ ꯊꯨꯝꯖꯤꯟꯗꯨꯅ ꯑꯩꯈꯣꯏ ꯒꯥꯔꯤ ꯆꯠꯄ ꯌꯥꯗꯅ ꯍꯧꯖꯤꯛ ꯃꯌꯥꯝ ꯂꯩꯔꯤ ꯃꯐꯝ ꯑꯁꯤ ꯏꯔꯤꯜ ꯇꯨꯔꯦꯟꯗꯒꯤ ꯄꯥꯊꯣꯔꯛꯄ ꯏꯁꯤꯡꯅ ꯃꯔꯝ ꯑꯣꯏꯔꯒ ꯍꯧꯖꯤꯛ ꯃꯐꯝ ꯑꯁꯤ ꯂꯣꯏꯅ ꯏꯁꯤꯡ ꯊꯨꯝꯗꯨꯅ ꯒꯥꯔꯤ ꯆꯠꯄ ꯌꯥꯗꯗꯅ ꯍꯧꯖꯤꯛ ꯑꯔꯨꯕ ꯐꯤꯕꯝꯗ ꯂꯩꯔꯤ ꯏꯁꯤꯡꯒꯤ ꯃꯥꯏꯗꯤ ꯅꯣꯡꯃ ꯅꯣꯡꯃꯒꯤ ꯑꯗꯨꯝ ꯍꯦꯟꯒꯠꯂꯛꯄꯅ ꯃꯔꯝ ꯑꯣꯏꯔꯒ ꯃꯁꯤꯗꯒꯤ ꯍꯦꯟꯅ ꯊꯨꯝꯖꯤꯜꯂꯛꯄ ꯌꯥꯕꯒꯤ ꯑꯀꯤꯕ ꯍꯧꯖꯤꯛ ꯂꯩꯔꯤ ꯍꯧꯖꯤꯛ ꯃꯥꯏꯀꯩ ꯃꯔꯤꯃꯨꯛ ꯂꯣꯏꯅ ꯊꯨꯝꯈꯤꯗꯨꯅ ꯍꯧꯖꯤꯛ ꯂꯩꯇꯔꯤꯕ ꯃꯐꯝ ꯑꯁꯤꯅꯤ ꯃꯁꯤ ꯑꯁꯨꯛꯀꯤ ꯃꯇꯤꯛ ꯈꯨꯗꯣꯡꯊꯤꯅꯤꯡꯉꯥꯏ ꯊꯥꯛꯇ ꯍꯧꯖꯤꯛ ꯂꯩꯈꯠꯂꯛꯏ ꯑꯩꯅ ꯂꯩꯖꯔꯤꯕ ꯃꯐꯝ ꯑꯁꯤ ꯅꯨꯡꯒꯣꯏ ꯂꯧꯀꯨꯠ ꯍꯥꯏꯅ ꯈꯪꯅꯕ ꯏꯝꯐꯥꯜ ꯎꯈ꯭ꯔꯨꯜ ꯂꯝꯕꯤꯒꯤ ꯌꯥꯔꯕꯨꯡꯒ ꯅꯨꯡꯒꯣꯏꯒ ꯑꯅꯤꯒꯤ ꯃꯔꯛꯇ ꯂꯩꯕ ꯑꯗꯨꯒꯨꯝꯕ ꯏꯝꯐꯥꯜ ꯎꯈ꯭ꯔꯨꯜ ꯂꯝꯕꯤꯅꯤ ꯁꯤ ꯑꯩꯈꯣꯏ ꯌꯥꯔꯕꯨꯡꯒꯤ ꯑꯩꯈꯣꯏꯒꯤ ꯕꯦꯇꯅꯔꯤ ꯃꯄꯥ ꯑꯗꯨꯋꯥꯏꯗꯒꯤ ꯑꯩꯈꯣꯏ ꯏꯔꯤꯜ ꯇꯨꯔꯦꯟꯒꯤ ꯏꯁꯤꯡ ꯏꯃꯥꯏ ꯄꯥꯊꯣꯔꯛꯄꯗꯒꯤ ꯂꯩꯔꯤꯕ ꯐꯤꯕꯝ ꯑꯁꯤꯅꯤ ꯃꯌꯥꯝꯗ ꯑꯩꯅ ꯍꯧꯖꯤꯛ ꯇꯧꯖꯔꯤꯕꯁꯤ ꯌꯥꯝꯅ ꯒꯥꯔꯤ ꯆꯠꯄ ꯌꯥꯗꯗꯅ ꯃꯌꯥꯝ ꯒꯥꯔꯤꯒꯤ ꯈꯥꯝ ꯑꯃ ꯂꯩꯔꯦ ꯐꯦꯛꯇ꯭ꯔꯤ ꯑꯋꯥꯡ ꯂꯩꯀꯥꯏ ꯄ꯭ꯔꯤꯟꯁꯇꯣꯟ ꯁ꯭ꯀꯨꯜ ꯃꯃꯥꯡꯗꯅꯤ ꯀꯥꯏꯔꯦ ꯐꯖꯅ ꯃꯐꯝ ꯑꯍꯨꯝ ꯀꯥꯏꯕ ꯑꯁ ꯍꯦꯟꯖꯜꯂꯛꯑꯦ ꯁꯤꯗꯤ ꯍꯦꯟꯖꯜꯂꯛꯑꯦ ꯁꯤꯗ ꯂꯥꯛꯄꯅꯦ sina masjid lomda chakre Kailan dyan eh, kasi hayang sige mo ito. Kore. Balik! One.